에, 이자 토이바, 나 돈질라 호이디, 여우 여락래네. 오, 아다 털리버시 오게 도리브라. 바쁜토. 오이가 도리በ네. 이자, 능기나 돈 하위 호이디. 상가이드기부 돌아가. 나이드나 내려보 말리네. 이돈 마위 호이세. 바바 이코이니부 수어전 성라마니. 바바, 아이디, 마사이기 바바는 떠키바 몽싱도 로이나 이돈을 땀토가니까. 예. 이자부 바보다 와르옥디 성닝대 하이키부다. 어두가 가리기. 나 또 온다고. 땀토끼 칼리구노네. 이자부. 아두디 땀톡라로이 파래. 아두부 이또는 호랭 까리기 대낙리브노 항락라바디 아이코이 까리 콩거니 바바. 바바 너짜 아이디 땀이나 아둠 라이가니코. 바바나 이돈부 사우드나바 닝티나 콤비게다바니코. 아. 호이다 호이다. 이사나 와다보 마파이나 신키부 땀비게다라네. 아숨마 삿파 하이부시나 마tam 쿠디막다 마에돔 바카다바. 아두나 나또는 농원다 항락라바수 아시행바 숨바싱도 아두막 땀가다바. 바바다 항락라수 아시행바 숨도 로이나 하이게다바리바. 아시행바 숨바 하이바다 ngakpiroidaba kanasu leitaba. Ngasi haiba numit asikak nataba. Matung tarakpasingdasu isa asumba sengbatama ngangadabani. Aranbagdama kaidaunungda sama mayok yana saruk yaroidabani. 오, 이따오, 이따오, 솜다, 솜다 덕질러 이따오. 하하하하하. 샤토이바, 나 또 한기 만행다. 그나노 똥을 리와세. 자부 우라브로. Baba, nasagi pay mapungning sidi. Onthok na lang taknaba. Hay pang kangdaba magum. Mihula si suwang basumsum. Hingalak leto baba. 이자데 까리 미훌송바 hingalakliba. 정한가노 이자. 미호히 마폭 에코이디. 아나와 펜팅나바 하이바시나. 문시기 오이리바 멋지싱하시다. 마싱 팅엄다나 톡르다바니. 미팅나바 기로이다바니. 미빠나바 넘가다바니고. 농사고 미짱 타오나. 마학기다막 땀크라바만 진작 아마타다. 까나마타나 물한바 타오다. 마학다막 아두나. 마야불레나두나 마진작 아두보. 마복비는 짜바고. 이자수. 이짱 타오가다바니고. 아수원바 에코에게 있다고 아마각. 康키우 키바다 마두나 에코에보 본치 sup박이 오이나 남타라두나 또핫 비두나 담기가 나오리바니. 아두부 나톤 호이 난기나다 호이 아시다디. 이자나 dum나 떠오바 야디고 나톤디 아이나 타보이 마사캉나 마땀 kaya 짱나 생bat자드나 디나라키바 이룩 아마각니. 아두가 마하키 마짜 록석 부수와 얌나 파반. 미코 미라크 얌나 쌍콘바니고 있자. 이사수 말함 얌나 모이다. Hays. Ito, natawo warong nuko. Ay siya hanta. Akaw paraisan magilay na ama. Kan na narakbagi mo nga ma. Itawag tawri ito. Isa ano pa na so. Mapaay bo waraw ba da. Sao ba da loy naman. Nataw na buka ng mamatamda. Itaw busaw ba? Waro ba yaw krapakini itaw? Hausikso, wanglin pong sa tintadri na. Ado, isaloksak. Nakoy pa ba na hari ba sina sumlabrani? Ito. Nakoy pa ba da mo? Muna yung dinalay ba do bukarigino? Asing ba magtsumlabrani ija? Haikro. Noy na to na hang iwisi. Sasat na haikro ni nang mo. Ito 좀 may ito. Isa to iba. Lao. Iba kinakta lao si. Isa to'y. Lao.
ꯅꯪꯁꯨ ꯄꯥꯕꯒꯤ ꯅꯥꯛꯇ ꯂꯥꯎ ꯏꯆꯥ ꯑꯅꯤꯒꯤ ꯁꯛꯈꯪꯅꯕ ꯅꯨꯃꯤꯠ ꯑꯁꯤꯗꯤ ꯏꯄꯥꯒ ꯅꯇꯣꯟꯒ ꯁꯛꯈꯪꯅꯈꯤꯕ ꯃꯔꯨꯞ ꯁꯥꯟꯅꯈꯤꯕ ꯅꯨꯃꯤꯠ ꯑꯗꯨ ꯆꯦꯅ ꯎꯔꯛꯄꯒꯨꯝ ꯐꯥꯎꯔꯔꯦ ꯏꯇꯥꯎ ꯑꯩꯁꯨ ꯉꯁꯤꯒꯤ ꯃꯤꯀꯨꯞ ꯄꯨꯡꯖꯥ ꯑꯁꯤ ꯊꯃꯣꯏꯁꯤ ꯏꯅꯧꯗ ꯅꯧꯕꯒꯨꯝ ꯇꯅꯤꯛꯄ ꯐꯥꯎꯔꯛꯂꯤꯕꯅꯤꯗꯣ ꯏꯇꯥꯎ ꯀꯔꯝꯍꯥꯏꯒꯤ ꯅꯨꯡꯁꯤꯕ ꯃꯔꯨꯞ ꯅꯍꯥꯛꯀ ꯃꯔꯨꯞ ꯁꯥꯟꯅꯈꯤꯕꯅꯣ ꯍꯥꯏꯗꯨꯅ ꯏꯆꯥꯊꯣꯏꯕ ꯁꯦ ꯅꯍꯥꯛꯀꯤ ꯅꯔꯨꯞ ꯂꯧꯁꯛ ꯅꯈꯣꯏ ꯑꯅꯤ ꯅꯨꯡꯁꯤꯅꯅ ꯀꯣꯟꯅꯔꯨ ꯂꯥꯎ ꯏꯆꯥꯊꯣꯏꯕ ꯂꯥꯛꯑꯣ ꯉꯔꯥꯡꯗꯒꯤ ꯏꯆꯥꯅ ꯋꯥꯅ ꯉꯥꯏꯗꯨꯅ ꯂꯥꯛꯆꯕ ꯅꯍꯥꯛꯀꯤ ꯅꯔꯨꯞ ꯑꯁꯤ ꯏꯆꯥꯒꯤ ꯃꯥꯡꯗ ꯂꯦꯞꯇꯨꯅ ꯂꯩꯔꯕꯅꯤ ꯅꯨꯡꯁꯤꯕ ꯅꯍꯥꯛꯀꯤ ꯃꯔꯨꯞꯄꯨ ꯆꯦꯅ ꯀꯣꯟꯕꯤꯔꯣ ꯑꯗꯨꯒ ꯂꯦꯡꯒꯣꯟꯅꯔꯗꯨꯅ ꯅꯈꯣꯏꯒꯤ ꯄꯨꯛꯅꯤꯡꯗ ꯅꯤꯡꯖꯕ ꯃꯔꯨꯞ ꯑꯣꯏꯕꯒꯤ ꯅꯨꯡꯁꯤ ꯋꯥꯁꯛꯁꯤꯡ ꯑꯗꯨꯁꯨ ꯍꯥꯏꯅꯔꯣꯗꯣ ꯃꯔꯨꯞ ꯑꯗꯨꯗꯤ ꯏꯕꯥꯅꯤ ꯀꯣꯟꯅꯔꯁꯦ ꯍꯣꯏ ꯃꯔꯨꯞ ꯀꯣꯟꯅꯔꯁꯦ ꯅꯨꯡꯁꯤꯕ ꯃꯔꯨꯞ ꯑꯩꯍꯥꯛꯇꯤ ꯅꯍꯥꯛꯄꯨ ꯎꯒꯅꯤ ꯈꯟ ꯉꯁꯤꯒꯤ ꯋꯥꯡꯂꯦꯟ ꯃꯤꯀꯨꯞ ꯄꯨꯡꯖꯥꯁꯦ ꯉꯥꯏꯕꯗ ꯑꯣꯟꯊꯣꯛꯅ ꯈꯧꯔꯥꯡꯂꯤꯕꯅꯤ ꯃꯔꯨꯞꯇꯤ ꯑꯩꯕꯨ ꯉꯔꯥꯡꯒꯤ ꯋꯥꯡꯂꯦꯟ ꯃꯤꯀꯨꯞꯇ ꯑꯩꯍꯥꯛꯅ ꯉꯔꯥꯡ ꯉꯥꯏꯔꯤꯕ ꯑꯁꯤꯒꯨꯝ ꯋꯥꯗꯕ꯭ꯔꯥ ꯃꯔꯨꯞ ꯑꯩꯍꯥꯛꯇꯤ ꯄꯤꯛꯂꯤꯉꯩ ꯅꯋꯥ ꯍꯦꯛ ꯑꯣꯏꯔꯤꯕ ꯃꯇꯝꯗꯒꯤ ꯑꯩꯒꯤꯅꯤ ꯍꯥꯏꯕꯗ ꯃꯔꯨꯞ ꯑꯃꯠꯇꯁꯨ ꯂꯩꯖꯔꯛꯇ꯭ꯔꯤ ꯃꯔꯨꯞ ꯁꯥꯟꯅꯕ ꯍꯥꯏꯕꯁꯤꯁꯨ ꯀꯔꯤꯅꯣ ꯍꯥꯏꯕ ꯃꯁꯛ ꯈꯪꯖꯔꯛꯇ꯭ꯔꯤ ꯑꯗꯨꯕꯨ ꯑꯩꯒꯤ ꯏꯄꯥ ꯄꯟꯊꯧ ꯑꯃꯗꯤ ꯏꯇꯣꯟ ꯖꯤꯂꯥꯅ ꯑꯩꯒꯤꯗꯃꯛ ꯅꯨꯡꯁꯤꯔꯕ ꯃꯔꯨꯞ ꯅꯍꯥꯛꯄꯨ ꯁꯛꯈꯪꯅꯍꯟꯒꯅꯤ ꯑꯗꯨꯒ ꯏꯔꯨꯞ ꯁꯥꯟꯅꯍꯟꯒꯅꯤ ꯍꯥꯏꯕꯤꯈꯤꯕ ꯅꯨꯃꯤꯠ ꯑꯗꯨꯗꯒꯤ ꯍꯧꯅ ꯃꯔꯨꯞꯄꯨ ꯎꯅꯤꯡꯕꯒꯤ ꯈꯧꯔꯥꯡꯕꯗꯤ ꯍꯦꯟꯈ꯭ꯔꯕꯅꯤ ꯑꯗꯨꯗꯤ ꯃꯔꯨꯞ ꯍꯌꯦꯡ ꯑꯩꯈꯣꯏ ꯑꯅꯤꯅ ꯆꯥꯎꯕ ꯁꯔꯦꯞ ꯐꯥꯔꯛꯂꯕ ꯃꯇꯝꯗ ꯃꯐꯝ ꯑꯁꯤꯃꯛꯇꯗ ꯅꯨꯡꯇꯤ ꯅꯨꯃꯤꯠ ꯈꯨꯗꯤꯡꯒꯤ ꯎꯅꯁꯤꯀꯣ ꯌꯥꯕ꯭ꯔꯥ ꯃꯔꯨꯞ ꯍꯣꯏ ꯃꯔꯨꯞ ꯃꯤꯀꯨꯞ ꯑꯁꯤꯃꯛꯇꯗꯒꯤ ꯍꯧꯅ ꯅꯪ ꯑꯩꯒꯤ ꯄꯨꯟꯁꯤ ꯑꯁꯤꯅ ꯂꯣꯏꯗ꯭ꯔꯤ ꯐꯥꯎꯕ ꯅꯤꯡꯁꯤꯡꯗꯨꯅꯇ ꯂꯩꯅꯕ ꯅꯤꯡꯁꯤꯡ ꯈꯨꯗꯝ ꯑꯃꯃꯝ ꯊꯝꯂꯁꯤ ꯃꯔꯨꯞ ꯑꯗꯨꯗꯤ ꯑꯩꯅꯁꯨ ꯈ꯭ꯋꯥꯏꯗꯒꯤ ꯈꯣꯏꯗꯥꯖꯕꯅꯤ ꯕꯥꯕꯥ ꯑꯩꯗꯤ ꯅꯨꯃꯤꯠ ꯈꯨꯗꯤꯡꯒꯤ ꯏꯃꯥ ꯄꯥꯕ ꯑꯅꯤꯕꯨ ꯅꯤꯡꯁꯤꯡꯅꯕ ꯍꯥꯏꯗꯨꯅ ꯅꯤꯡꯁꯤꯡ ꯈꯨꯗꯝ ꯑꯃꯃꯝꯇ ꯑꯣꯏꯔꯕꯁꯨ ꯌꯨꯝꯗ ꯑꯗꯨꯝ ꯊꯝꯃꯤꯀꯣ ꯕꯥꯕꯥ ꯍꯣꯏ ꯁꯦꯝꯃꯤ ꯏꯆꯥꯊꯣꯏꯕ ꯕꯥꯕꯥ ꯍꯌꯦꯡ ꯏꯅꯨꯡ ꯉꯥꯟꯕꯗꯒꯤꯗꯤ ꯏꯃꯥ ꯄꯥꯕ ꯑꯅꯤꯒꯤ ꯃꯔꯛꯇ ꯑꯩꯒꯤ ꯃꯔꯨꯞ ꯅꯧꯔꯥꯒꯤ ꯅꯤꯡꯁꯤꯡ ꯃꯃꯤꯁꯨ ꯍꯥꯞꯆꯤꯜꯂꯒꯅꯤ ꯑꯩꯗꯤ ꯕꯥꯕꯥ ꯑꯩ ꯌꯥꯝꯅ ꯅꯨꯡꯉꯥꯏꯌꯦꯕꯨ ꯕꯥꯕꯥ ꯃꯔꯨꯞ ꯑꯗꯨꯗꯤ ꯃꯔꯨꯞ ꯃꯁꯤꯒꯤ ꯅꯨꯡ ꯑꯁꯤꯅ ꯍꯧꯔꯤꯕ ꯁꯅꯥ ꯈꯣꯡꯅꯥꯡ ꯑꯁꯤꯒꯤ ꯃꯎ ꯑꯁꯤꯗ ꯃꯔꯨꯞꯀꯤ ꯃꯤꯡꯂꯦꯟ ꯑꯃꯗꯤ ꯑꯩꯍꯥꯛꯀꯤ ꯃꯤꯡꯂꯦꯟ ꯄꯨꯟꯅ ꯊꯥꯖꯤꯜꯂꯒꯦꯀꯣ ꯍꯦ ꯏꯄꯨ ꯂꯥꯏꯑꯣꯏꯔꯕ ꯁꯅꯥ ꯈꯣꯡꯅꯥꯡ ꯅꯍꯥꯛꯀꯤ ꯅꯍꯥꯛꯆꯥꯡ ꯑꯣꯏꯔꯤꯕ ꯅꯎ ꯑꯁꯤꯗ ꯉꯁꯤ ꯑꯩꯒꯤ ꯅꯨꯡꯁꯤꯔꯕ ꯃꯔꯨꯞ ꯑꯃꯗꯤ ꯑꯩꯍꯥꯛꯀꯤ ꯃꯤꯡꯂꯦꯟ ꯏꯖꯔꯒꯦꯀꯣ ꯑꯄꯪꯕ ꯅꯁꯨ ꯑꯅꯤꯅꯤ ꯈꯟꯅ ꯑꯌꯦꯠ ꯑꯄꯟ ꯄꯤꯕꯤꯒꯅꯨꯀꯣ ꯏꯄꯨ ꯑꯩꯈꯣꯏ ꯑꯅꯤꯅ ꯍꯌꯦꯡ ꯆꯥꯎꯕ ꯁꯔꯦꯞ ꯐꯥꯔꯛꯂꯕ ꯃꯇꯝꯗ ꯏꯄꯨꯒꯤ ꯅꯥꯛꯇ ꯅꯨꯡꯇꯤ ꯅꯨꯃꯤꯠ ꯈꯨꯗꯤꯡꯒꯤ ꯇꯠꯇꯅ ꯇꯣꯏꯅ ꯂꯥꯛꯇꯨꯅ ꯏꯄꯨꯒꯤ ꯆꯥꯏꯔꯤꯕ ꯃꯅꯥꯁꯤꯡ ꯑꯁꯤꯕꯨ ꯁꯦꯡꯗꯣꯛꯄꯤꯒꯅꯤ ꯏꯄꯨꯅ ꯅꯁꯨ ꯑꯩꯈꯣꯏꯕꯨ ꯅꯨꯡꯁꯤꯕꯤꯔꯕꯗꯤ ꯉꯁꯤ ꯏꯖꯒꯗꯧꯔꯤꯕ ꯃꯌꯦꯛꯁꯤꯡ ꯑꯁꯤꯕꯨ ꯃꯨꯠꯅꯥꯏꯗꯅ ꯄꯨꯟꯁꯤ ꯆꯨꯞꯄꯒꯤ ꯑꯣꯏꯅ ꯊꯝꯕꯤꯌꯨꯀꯣ ꯏꯄꯨ ꯃꯔꯨꯞꯅ ꯑꯩꯈꯣꯏ ꯑꯅꯤꯒꯤ ꯃꯤꯡꯂꯦꯟꯕꯨ ꯏꯔꯕꯅꯤꯅ ꯑꯩꯍꯥꯛꯁꯨ ꯀꯔꯤꯒꯨꯝꯕ ꯑꯃꯠꯇ ꯍꯥꯞꯆꯤꯟꯖꯍꯧꯒꯦ ꯍꯦ ꯏꯄꯨ ꯂꯥꯏꯑꯣꯏꯔꯕ ꯁꯅꯥ ꯈꯣꯡꯅꯥꯡ ꯅꯋꯥ ꯑꯣꯏꯔꯤꯕ ꯑꯩꯍꯥꯛꯅꯁꯨ ꯅꯋꯥ ꯑꯣꯏꯔꯤꯕꯅꯁꯨ ꯑꯩꯈꯣꯏꯅ ꯉꯁꯤ ꯏꯖꯒꯗꯧꯔꯤꯕꯁꯤꯡ ꯑꯁꯤꯕꯨ ꯀꯣꯛꯅꯥꯏꯗꯅ ꯏꯄꯨꯅ ꯑꯗꯨꯝ ꯄꯨꯟꯁꯤ ꯆꯨꯞꯄꯒꯤ ꯑꯣꯏꯅ ꯊꯝꯕꯤꯌꯨꯀꯣ ꯑꯩ ꯃꯔꯨꯞꯀꯤꯗꯨꯕꯨ ꯀꯔꯤ ꯌꯦꯛꯀꯗꯧꯔꯤꯕꯅꯣ ꯃꯌꯦꯛ ꯏꯒꯗꯕꯁꯨ ꯃꯥꯟꯗꯦ ꯃꯔꯨꯞ ꯍꯣꯏ ꯃꯌꯦꯛ ꯏꯒꯗꯕ ꯅꯠꯇꯤꯌꯦ ꯌꯦꯛꯀꯗꯧꯔꯤꯕꯅꯤ ꯍꯧꯖꯤꯛꯇꯤ ꯃꯔꯨꯞ ꯑꯩꯈꯣꯏ ꯑꯅꯤ ꯅꯋꯥ ꯑꯣꯏꯔꯤ ꯑꯗꯨꯅ ꯑꯩꯈꯣꯏ ꯑꯅꯤꯅ ꯄꯤꯛꯂꯤꯉꯩ ꯃꯇꯝꯒꯤ ꯅꯋꯥ ꯑꯣꯏꯔꯤꯉꯩꯒꯤ ꯁꯛꯇꯝꯅꯤ ꯃꯔꯨꯞ ꯑꯩꯅ ꯌꯦꯛꯂꯝꯒꯗꯧꯔꯤꯕꯁꯦ ꯍꯌꯦꯡ ꯑꯩꯈꯣꯏ ꯑꯅꯤꯅ ꯆꯥꯎꯕ ꯁꯔꯦꯞ ꯐꯥꯔꯛꯂꯕ ꯃꯇꯝꯗ ꯑꯋꯥ ꯄꯣꯊꯥꯕꯗ ꯌꯦꯡꯖꯒꯗꯧꯔꯤꯕꯅꯤ ꯃꯔꯨꯞ ꯑꯩ ꯃꯔꯨꯞꯅ ꯌꯦꯛꯂꯤꯕ ꯂꯥꯏ ꯑꯗꯨ ꯑꯁꯨꯝ ꯌꯦꯡꯒꯦꯀꯣ ꯑꯗꯨꯒ ꯃꯔꯨꯞꯀꯤ ꯋꯥꯍꯩꯁꯤꯡ ꯑꯗꯨꯕꯨꯁꯨ ꯆꯦꯠꯅ ꯂꯧꯁꯤꯟꯖꯔꯦ ꯑꯗꯨꯒ ꯃꯔꯨꯞꯄꯨꯁꯨ ꯆꯦꯠꯅꯃꯛ ꯊꯥꯖꯒꯅꯤ ꯑꯩꯈꯣꯏ ꯑꯅꯤꯅ ꯍꯌꯦꯡ ꯆꯥꯎꯕ ꯁꯔꯦꯞ ꯐꯥꯔꯛꯂꯕ ꯃꯇꯝꯗ ꯑꯆꯧꯕ ꯃꯃꯜ ꯂꯩꯕ ꯅꯤꯡꯁꯤꯡ ꯈꯨꯗꯝ ꯃꯌꯥꯝ ꯑꯃꯁꯨ ꯁꯦꯝꯒꯠꯄ ꯉꯝꯒꯅꯤ ꯃꯁꯤ ꯄꯨꯝꯅꯃꯛꯁꯦ ꯑꯩꯒꯤ ꯊꯃꯣꯏꯗ
ꯑꯆꯦꯠꯄ ꯑꯃꯒ ꯂꯣꯏꯅꯅ ꯊꯥꯖꯕ ꯐꯥꯎꯖꯩ ꯃꯔꯨꯞ ꯃꯔꯨꯞ ꯃꯁꯤꯗ ꯑꯩꯅ ꯌꯦꯛꯂꯤꯕ ꯑꯁꯦ ꯃꯁꯤꯒꯤ ꯋꯥꯍꯟꯊꯣꯛ ꯃꯒꯨꯟ ꯌꯥꯝꯅ ꯂꯩꯕꯅꯤ ꯃꯔꯨꯞ ꯑꯃꯨꯛꯇ ꯃꯨꯟꯅ ꯌꯦꯡꯉꯨꯅꯦ ꯀꯔꯤ ꯍꯥꯏꯔꯤꯕꯅꯣ ꯍꯥꯏꯕꯗꯣ ꯈꯪꯕ꯭ꯔꯥ ꯑꯃꯨꯛꯇ ꯌꯦꯡꯉꯨ ꯃꯁꯤꯗ ꯂꯩꯔꯤꯕ ꯑꯅꯤꯁꯤ ꯑꯩꯈꯣꯏ ꯑꯅꯤꯗꯤ ꯑꯣꯏꯔꯦ ꯍꯥꯏꯔꯕꯅꯤꯅ ꯑꯗꯨ ꯑꯣꯏꯕ ꯇꯥꯔꯒꯗꯤ ꯃꯥꯡꯗ ꯂꯩꯔꯤꯕ ꯑꯁꯤꯒꯤ ꯃꯑꯣꯡ ꯑꯁꯤꯅ ꯀꯟꯅ ꯆꯩꯅꯥ ꯈꯥꯡꯗꯨꯅ ꯂꯩꯕꯒꯤ ꯃꯑꯣꯡꯒꯨꯝ ꯑꯗꯨꯒ ꯑꯃꯨꯛ ꯃꯅꯤꯡꯗ ꯂꯩꯔꯤꯕꯁꯤꯅ ꯃꯥꯡꯗ ꯂꯩꯔꯤꯕ ꯑꯁꯤꯒꯤ ꯊꯧꯅꯥ ꯍꯥꯞꯄꯒꯨꯝ ꯑꯣ ꯃꯔꯨꯞ ꯑꯩꯍꯥꯛꯀꯤ ꯋꯥꯈꯜꯗ ꯐꯥꯎꯖꯕ ꯑꯗꯨ ꯍꯦꯛꯇꯃꯛ ꯇꯝꯖꯔꯛꯄ ꯌꯥꯒꯗ꯭ꯔꯥ ꯍꯥꯏꯕꯤꯌꯨ ꯃꯔꯨꯞ ꯑꯗꯨꯛ ꯆꯤꯡꯅꯕ ꯂꯩꯇꯅ ꯇꯝꯕꯤꯌꯨꯗꯣ ꯑꯩꯍꯥꯛꯀꯤ ꯋꯥꯈꯜꯗ ꯐꯥꯎꯔꯤꯕ ꯑꯁꯤ ꯃꯥꯡꯗ ꯊꯥꯔꯤꯕꯁꯤꯅ ꯃꯔꯨꯞ ꯅꯍꯥꯛꯄꯨ ꯈꯟꯖꯩ ꯑꯗꯨꯒ ꯃꯅꯤꯡꯗ ꯊꯧꯅꯥ ꯄꯤꯔꯤꯕꯁꯤꯅ ꯑꯩꯍꯥꯛꯅꯤ ꯍꯥꯏꯅ ꯈꯟꯖꯩ ꯃꯔꯨꯞ ꯄꯤꯛꯂꯤꯉꯩ ꯅꯋꯥ ꯑꯣꯏꯔꯤꯉꯩꯗꯒꯤ ꯍꯧꯅ ꯄꯥꯕꯅ ꯑꯩꯉꯣꯟꯗ ꯇꯠꯇꯅ ꯍꯥꯏꯕꯤꯔꯝꯕ ꯋꯥꯍꯩꯁꯤꯡ ꯑꯗꯣ ꯉꯁꯤ ꯃꯔꯨꯞꯀꯤ ꯑꯌꯦꯛꯄ ꯈꯨꯌꯦꯛ ꯑꯁꯤꯅ ꯅꯧꯍꯧꯅꯅ ꯅꯤꯡꯁꯤꯡꯕꯒꯨꯝ ꯇꯠꯇꯅ ꯏꯃꯥꯡ ꯑꯁꯤꯗ ꯁꯪꯁꯪꯅ ꯊꯣꯔꯛꯄꯒꯨꯝ ꯐꯥꯎꯔꯔꯦꯗꯣ ꯃꯔꯨꯞ ꯅꯍꯥꯛꯁꯤ ꯑꯩꯒꯤ ꯏꯔꯨꯞ ꯑꯣꯏꯕ ꯈꯛꯇꯃꯛ ꯅꯠꯇꯦꯗꯣ ꯃꯔꯨꯞꯇꯒꯤꯁꯨ ꯍꯦꯜꯂꯕ ꯑꯩꯒꯤ ꯅꯨꯡꯁꯤꯔꯕ ꯏꯃꯨꯡꯒꯤ ꯃꯤꯑꯣꯏ ꯑꯃꯁꯨꯅꯤ ꯍꯥꯏꯅ ꯄꯥꯏꯃ ꯄꯨꯛꯅꯤꯡ ꯑꯁꯤꯅꯁꯨ ꯈꯟꯖꯔꯦꯗꯣ ꯌꯦꯛ ꯉꯥꯛ ꯑꯣꯏ ꯉꯥꯛ ꯄꯟ ꯉꯥꯛ ꯑꯅꯤ ꯄꯥꯟꯅꯔꯗꯨꯅ ꯃꯔꯨꯞ ꯄꯨꯟꯅ ꯉꯥꯛꯃꯤꯟꯅꯗꯨꯅ ꯄꯨꯟꯁꯤ ꯄꯉꯥꯛ ꯑꯁꯤꯕꯨ ꯉꯥꯛꯃꯤꯟꯅꯔꯁꯤꯀꯣ ꯃꯔꯨꯞ ꯅꯔꯨꯞ ꯑꯩꯍꯥꯛꯁꯨ ꯃꯔꯨꯞꯀꯤꯗꯃꯛ ꯆꯥꯝꯃ ꯄꯥꯝꯕꯨꯝ ꯆꯥꯎꯅ ꯁꯔꯨꯛ ꯌꯥ ꯃꯔꯨꯞꯀꯤ ꯅꯤꯡꯖꯕ ꯃꯪꯂꯥꯟ ꯈꯨꯗꯤꯡꯕꯨ ꯊꯨꯡꯍꯟꯅꯕ ꯂꯦꯞꯆꯒꯦꯗꯣ ꯃꯔꯨꯞ ꯀꯜꯂꯕ ꯅꯨꯡꯂꯩ ꯀꯜꯂꯕ ꯏꯆꯥꯎ ꯁꯦꯠꯂꯤꯕ ꯂꯤꯔꯤ ꯍꯨꯝꯂꯤꯕ ꯃꯥꯂꯪ ꯑꯁꯤꯅ ꯃꯩꯔꯤꯒꯤ ꯃꯇꯧꯒꯨꯝ ꯃꯤꯑꯣꯏꯕ ꯑꯩꯈꯣꯏꯒꯤ ꯍꯛꯆꯥꯡꯕꯨ ꯆꯥꯛꯊꯦꯛꯍꯜꯂꯒꯤ ꯃꯇꯥꯒꯨꯝ ꯁꯤꯜꯂꯛꯂꯕ ꯃꯇꯝꯗ ꯑꯩꯍꯥꯛꯅꯁꯨ ꯃꯔꯨꯞꯀꯤꯗꯃꯛ ꯂꯥꯛꯅꯤꯡꯕ ꯄꯨꯝꯅꯃꯛꯁꯨ ꯂꯥꯛꯁꯅꯨ ꯃꯇꯝ ꯑꯗꯨꯗ ꯃꯤꯀꯨꯞ ꯑꯗꯨꯗ ꯊꯃꯣꯏ ꯁꯦꯡꯅ ꯃꯔꯨꯞꯀꯤꯗꯃꯛ ꯅꯔꯨꯞ ꯑꯃ ꯏꯆꯥꯎ ꯆꯥꯎꯅ ꯂꯩꯔꯤ ꯍꯥꯏꯕ ꯇꯥꯛꯇꯨꯅ ꯏꯔꯨꯞꯀꯤ ꯃꯥꯡ ꯊꯥꯅ ꯆꯥꯎꯔꯔꯕ ꯄꯥꯃꯦꯟꯒꯨꯝ ꯆꯥꯎꯔꯔꯕ ꯆꯤꯡꯖꯥꯎꯒꯨꯝ ꯈꯣꯡꯈꯨꯝ ꯑꯃ ꯐꯥꯎꯕ ꯂꯦꯡꯕ ꯇꯧꯗ ꯈꯣꯡꯅꯦꯠ ꯆꯦꯠꯅ ꯅꯦꯠꯇꯨꯅ ꯃꯥꯡꯖꯤꯟ ꯊꯥꯒꯅꯤ ꯍꯥꯏꯈ꯭ꯔꯕꯗꯤ ꯍꯣꯡꯕ ꯀꯔꯤꯅꯣ ꯈꯪꯗꯕ ꯅꯍꯥꯛꯀꯤ ꯅꯔꯨꯞ ꯅꯧꯔꯥ ꯑꯩꯍꯥꯛꯅꯤ ꯃꯔꯨꯞ ꯉꯁꯤ ꯍꯥꯏꯕ ꯅꯨꯃꯤꯠ ꯑꯁꯤꯗꯒꯤ ꯑꯩꯈꯣꯏ ꯑꯅꯤ ꯁꯦꯠꯅ ꯈꯥꯏꯅ ꯌꯥꯗ꯭ꯔꯕ ꯀꯥꯎꯐꯗ꯭ꯔꯕ ꯃꯥꯡꯐꯗ꯭ꯔꯕ ꯁꯥꯗꯣꯡꯒꯤ ꯃꯆꯦꯠꯅꯤ ꯍꯥꯏꯗꯨꯅ ꯈꯟꯅꯔꯁꯤꯀꯣ ꯃꯔꯨꯞ ꯌꯦꯡꯕꯤꯌꯨ ꯃꯔꯨꯞ ꯑꯩꯍꯥꯛꯁꯨ ꯅꯍꯥꯛꯀꯤ ꯃꯤꯀꯨꯞ ꯑꯁꯤꯗꯒꯤ ꯍꯧꯅ ꯃꯔꯨꯞꯀꯤꯗꯃꯛ ꯀꯗꯥꯏ ꯐꯥꯎꯕ ꯌꯧꯅ ꯂꯦꯞꯄ ꯉꯝꯕꯒꯦ ꯍꯥꯏꯕ ꯑꯗꯣ ꯃꯔꯨꯞꯀꯤ ꯃꯐꯝꯗ ꯎꯠꯆꯒꯦ ꯍꯩꯃꯥ ꯏꯆꯥ ꯊꯣꯏꯕ ꯀꯔꯤꯅꯣ ꯏꯆꯥꯅ ꯂꯩꯃꯥꯏ ꯑꯗꯨꯗ ꯀꯣꯏꯊꯤ ꯊꯤꯔꯤꯕꯗꯨꯕꯣ ꯄꯥꯕꯒꯤ ꯏꯇꯣꯟ ꯃꯥꯎꯏꯒ ꯊꯃꯣꯏ ꯈꯣꯏꯖꯪꯅ ꯃꯔꯨꯞ ꯁꯥꯟꯅꯕꯒꯨꯝ ꯃꯤꯀꯨꯞ ꯑꯁꯤꯗꯒꯤ ꯅꯆꯥ ꯑꯩꯍꯥꯛꯁꯨ ꯑꯩꯒꯤ ꯏꯔꯨꯞ ꯅꯧꯔꯥꯒꯤꯗꯃꯛ ꯊꯃꯣꯏ ꯑꯗꯨ ꯈꯣꯏꯖꯪꯅ ꯏꯔꯨꯞ ꯁꯥꯟꯅꯖꯅꯤꯡꯕꯒꯤ ꯀꯣꯛꯅꯥꯏꯗꯕ ꯅꯤꯡꯁꯤꯡ ꯈꯨꯗꯝ ꯑꯃ ꯊꯝꯂꯒꯦ ꯍꯥꯏꯗꯨꯅ ꯃꯆꯤꯟ ꯇꯨꯝꯕ ꯅꯨꯡ ꯑꯃ ꯊꯤꯖꯔꯤꯕꯅꯤ ꯄꯥꯕ ꯁꯤꯗ ꯂꯩꯔꯦ ꯍꯩ ꯏꯆꯥꯗꯤ ꯃꯗꯨꯅ ꯀꯩꯗꯧꯒꯗꯧꯔꯤꯕ ꯏꯄꯥ ꯕꯟꯇꯧ ꯀꯔꯤꯁꯨ ꯇꯧꯔꯣꯏꯗ ꯅꯨꯡꯁꯤꯕ ꯃꯔꯨꯞ ꯅꯍꯥꯛꯀꯤꯗꯃꯛ ꯑꯩꯍꯥꯛꯅ ꯀꯗꯥꯏ ꯐꯥꯎꯕ ꯂꯦꯞꯄ ꯉꯝꯒꯅꯤ ꯍꯥꯏꯕ ꯑꯗꯣ ꯑꯩꯍꯥꯛ ꯅꯋꯥ ꯑꯣꯏꯖꯔꯕꯁꯨ ꯃꯔꯨꯞꯀꯤ ꯃꯥꯏꯊꯣꯡꯗ ꯆꯥꯎꯅ ꯁꯥꯡꯅ ꯆꯤꯡꯊꯈꯤꯕꯒꯤ ꯗꯥꯛꯐꯝ ꯑꯗꯨꯒꯨꯝ ꯆꯞ ꯃꯥꯟꯅꯕ ꯗꯥꯛꯐꯝ ꯑꯗꯨꯒꯨꯝ ꯅꯔꯨꯞ ꯑꯩꯒꯤ ꯃꯥꯏꯊꯣꯡ ꯑꯁꯤꯗꯁꯨ ꯇꯥꯍꯟꯒꯦ ꯌꯦꯡꯉꯨ ꯃꯔꯨꯞ ꯍꯩ ꯀꯔꯤꯅꯣꯅꯦ ꯏꯕꯨꯡꯉꯣ ꯅꯍꯥꯛꯅ ꯇꯧꯔꯤꯕꯁꯤꯕꯣ ꯑꯣ ꯏꯇꯥꯎ ꯑꯩ ꯑꯃꯗꯤ ꯅꯍꯥꯛꯀꯤ ꯁꯃꯥꯟꯅꯕ ꯂꯨꯇꯤꯟ ꯑꯁꯤꯗꯤ ꯏꯆꯥ ꯍꯛꯇꯒꯤ ꯁꯃꯥꯟꯅ ꯂꯨꯇꯤꯟ ꯑꯁꯤꯅ ꯁꯔꯨꯛ 100ꯗ 100 ꯍꯦꯟꯕ ꯁꯣꯏꯔꯔꯣꯏꯕꯨ ꯏꯇꯥꯎ ꯍꯣꯏ ꯏꯇꯥꯎ ꯑꯗꯨꯕꯨ ꯑꯁꯤꯒꯨꯝꯕ ꯃꯇꯧ ꯑꯁꯤ ꯈꯔꯗꯤ ꯑꯀꯤ ꯇꯨꯖꯨꯡ ꯐꯥꯎꯏ ꯍꯥꯏꯕꯒꯤ ꯋꯥꯇꯅꯤ ꯃꯁꯤꯅꯗꯤ ꯍꯦꯟꯅ ꯅꯇꯥꯎ ꯑꯩꯍꯥꯛꯇꯤ ꯄꯥꯝꯖꯕꯒꯨꯝ ꯐꯥꯎꯖꯩꯗꯣ ꯏꯇꯥꯎ ꯏꯆꯥ ꯊꯣꯏꯕ ꯑꯅꯛꯄ ꯁ꯭ꯋꯥꯏꯁꯤꯗ ꯍꯤꯗꯥꯛ ꯃꯅꯥ ꯈꯔ ꯊꯤꯔꯒ ꯍꯤꯗꯥꯛ ꯇꯧꯈꯤꯁꯤ ꯏꯕꯨꯡꯉꯣ ꯏꯄꯥ ꯄꯟꯊꯧ ꯏꯇꯣꯟꯒ ꯃꯔꯨꯞꯀꯗꯤ ꯑꯩꯈꯣꯏꯕꯨ ꯉꯥꯏꯕꯗ ꯑꯣꯟꯊꯣꯛꯅ ꯋꯥꯔꯝꯂꯒꯅꯤ ꯈꯨꯜ ꯑꯁꯤꯕꯨ ꯀꯣꯏꯅ ꯆꯠꯄꯒꯤ ꯈꯣꯡꯆꯠ ꯑꯗꯨ ꯆꯠꯊꯕ ꯍꯧꯅꯕ ꯇꯧꯔꯁꯤꯅꯦ ꯏꯄꯥ ꯄꯟꯊꯧ ꯃꯔꯨꯞ ꯉꯁꯤꯒꯤꯗꯤ ꯃꯔꯨꯞꯇꯤ ꯆꯩꯅꯥꯈꯣꯟꯅ ꯃꯁꯤꯡ ꯊꯤꯉꯝꯗꯅ ꯆꯩꯊꯦꯡ ꯄꯤꯔꯒꯅꯤꯗꯣ ꯑꯗꯨꯅ ꯄꯥꯕ ꯉꯁꯤꯒꯤ ꯈꯣꯡꯆꯠ ꯑꯁꯤ ꯂꯧꯁꯛꯁꯤ ꯆꯩꯅꯥ ꯐꯥꯎꯔꯣꯏꯗ꯭ꯔꯥ ꯄꯥꯕ
Ngasidagina hapta amagi matungda oina satpana pharoidra paba. ꯃꯗꯨꯅ ꯐꯒꯅꯤ ꯈꯜꯂꯤ ꯅꯠꯇ꯭ꯔꯕꯗꯤ ꯆꯩꯅꯥꯁꯤ ꯈꯪꯕꯗ ꯏꯆꯥ ꯂꯧꯁꯛ ꯑꯁꯤ ꯑꯣꯟꯊꯣꯛꯅ ꯋꯥꯔꯒꯅꯤ ꯏꯆꯥ ꯂꯧꯁꯛ ꯂꯥꯛꯑꯣ ꯂꯥꯛꯑꯣ ꯅꯇꯣꯟ ꯍꯣꯏꯁꯨ ꯌꯨꯝ ꯌꯧꯅ ꯊꯤꯜꯂꯝꯂꯒꯦ ꯑꯗꯨꯒ ꯂꯝꯕꯤꯗꯒꯤ ꯍꯤꯗꯥꯛ ꯃꯅꯥ ꯈꯔꯁꯨ ꯈꯔ ꯊꯤꯔꯒ ꯍꯤꯗꯥꯛ ꯇꯧꯈ꯭ꯔꯁꯤꯀꯣ Icha thoiba lao lao natun hoina hairibse asum tawrsi lao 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 Nate iba panto itonga marukka baba aikoy ni bungaibada onthokna wajaramlani aduna nacha chaina karisu pausade ipa leiramba chelamba lok ama hektada mai asidamak tathoklaga ai khwangda kiba khwangche asidamak sigairaga helaga adumak chatkadoriba khongset asibo makadana chalrasipa nachana amo ngasi mikup asida iyumai kaida mo hawairabadi ningamdaba haiba adu na amuk soidana oiragani pa Isagi thawna lingjen madu yong lepkhrabanina ngasi haiba numit asidagi jilangamba ahaki mapok asi thawna baba isabu phangjabagi mahi yale khan khongchat asibu makha tana mapung phana chatlagani itaw yangoi sagol thakta kakhat pirodo khongsana batawrasi hai gozo nahakso sem saro chatlasi itaw yabirabro khongsarasi ko gozo chelo hai samjang Matamna asum hawkhibana naura amadi lawsak mapung marai pharaduna lamba sarba salpo ma amakom sawongda sabanda amana sutada amana suhenda yengbada miyamgi mifam hongdokpa ngamnada lengthainabada tunghana yengningba pibam murthi oiraklami Gojo chelo hey gojo asomda aigi marup naurado mahana yaraktiganda gojo ai koeni hana tungsigo ibo chelo gojo 삼장 젠젤로 무릎 녹사가 여기 간다 아이 코에 애니나 여기다 보니까 나시디 아이 코에 애니나 통나가 이쁘 사나 공랑두기 말음다 핵들 룸무가 레이로다 보니 젠젤로 삼장 젠젤로 아이기 마룹시수 여우드리바 짠이되나 아들라운데 양은 털리되나 아이나 하나 여우드바 야돼 고조 또 고조 낭기 나룹 삼장 오이쇼 라운데 양은 실락리바 시우다브라 마코이나 하나 여우디 깐나시다 에코에니 역시에이버 젤로 고조 젤로 해보 고조 예 막수 요람드리보 오이니까 아이나 하나 여기 강간이다 삼장 또 아들람나 나 따오 고조시 양나 털어리시 우브라 마코이나 하나 여기 간다 에코에 아니 하나 여기다 보니까 실 삼장 센젤로 거리노 ngangani si sawbudi sari phare haibabu makoina nawa oiringai matamgi mangau thiba matawsing asidi hojiksu halamdrina tawrisi yengone phibam murti sing asina marol nama yengbada awatpa amata hek leiteda
ꯃꯇꯤꯛ ꯃꯌꯥꯏ ꯂꯩꯔꯕ ꯑꯩꯒꯤ ꯏꯁꯨ ꯉꯥꯛꯇꯅꯤꯗ꯫ ꯃꯈꯣꯏꯒꯤ ꯌꯥꯡꯒꯣꯏ ꯁꯒꯣꯜ ꯑꯅꯤ ꯑꯁꯤꯁꯨ ꯃꯈꯣꯏꯒꯤ ꯃꯉꯥꯎ ꯊꯤꯕ ꯑꯁꯤꯗ ꯍꯦꯛ ꯃꯈꯣꯏꯅ ꯌꯥꯍꯜꯂꯔꯦꯗ꯫ ꯇꯧꯕꯒꯤꯕꯨꯗꯤ ꯃꯈꯣꯏꯁꯨ ꯑꯁꯨꯝꯅ ꯍꯦꯛ ꯇꯧꯕ ꯑꯁꯤ ꯍꯔꯥꯎꯖꯔꯤꯕꯅꯤꯗ꯫ ꯃꯔꯨꯞ! ꯇꯥꯔꯤꯌꯦ ꯃꯔꯨꯞ! ꯅꯍꯥꯛꯁꯨ ꯌꯥꯡꯅ ꯊꯧꯔꯛꯂꯤꯕꯅꯤꯗ꯫ ꯑꯗꯨꯒ ꯑꯩꯍꯥꯛꯁꯨ ꯌꯥꯡꯅ ꯊꯧꯔꯛꯂꯤꯕꯅꯤ꯫ ꯑꯗꯨ ꯑꯣꯏꯕ ꯇꯥꯔꯒꯗꯤ ꯏꯄꯨ ꯁꯅꯥ ꯈꯣꯡꯅꯥꯡ ꯑꯁꯤꯕꯨ ꯁꯣꯛꯄ ꯍꯥꯟꯕꯗꯨꯅ ꯍꯥꯟꯅ ꯌꯧꯕ ꯁꯛꯅꯔꯁꯤꯀꯣ ꯏꯇꯥꯎ꯫ ꯍꯣꯏ ꯃꯔꯨꯞ, ꯃꯗꯨꯃꯛ ꯄꯥꯡꯊꯣꯛꯄꯗ ꯅꯔꯨꯞ ꯑꯩꯍꯥꯛꯁꯨ ꯆꯤꯡꯅꯕ ꯂꯩꯇꯅ ꯌꯥꯖꯔꯦ꯫ ꯀꯌꯥꯗ ꯃꯉꯥꯎ ꯊꯤꯔꯤꯕ ꯑꯉꯥꯡꯁꯤꯡꯅꯣ ꯌꯦꯡꯉꯨꯅꯦ꯫ ꯁꯣꯛꯅꯕ ꯇꯥꯔꯦꯅꯦ꯫ ꯃꯈꯣꯏꯅ ꯇꯧꯔꯤꯕ ꯑꯁꯤꯕꯨ ꯌꯥꯡꯅ ꯊꯧꯖꯤꯜꯂꯛꯂꯤꯅꯦ ꯇꯧꯔꯤꯕ ꯑꯁꯦ꯫ ꯑꯩ ꯑꯗꯨꯝ ꯄꯥꯈꯠꯄ ꯑꯃ ꯌꯥꯎꯔꯦꯅꯦ꯫ ꯁꯝꯖꯥꯡ! ꯆꯦꯟꯁꯤꯜꯂꯨ ꯁꯝꯖꯥꯡ! ꯌꯧꯒꯗꯧꯔꯦ ꯁꯝꯖꯥꯡ! ꯒꯣꯆꯣ! ꯆꯦꯟꯁꯤꯜꯂꯣ! ꯌꯧꯒꯗꯧꯔꯦ! ꯆꯦꯟꯁꯤꯜꯂꯣ! ꯃꯈꯣꯏꯅ ꯍꯥꯟꯈꯤꯕ ꯇꯥꯔꯦꯅꯦ꯫ ꯌꯧꯒꯗꯧꯔꯦꯅꯦ꯫